ꯉꯥꯀꯣꯛ ꯉꯧꯅꯕ ꯁꯤꯗ ꯂꯩꯔꯦ ꯉꯥ ꯂꯩꯔꯦ ꯃꯣꯔꯣꯛ ꯂꯩꯔꯦ ꯁꯤꯡ ꯇꯤꯜꯍꯧ ꯂꯩꯔꯦ ꯃꯔꯣꯏ ꯅꯄꯥꯛꯄꯤ ꯃꯔꯥ ꯂꯩꯔꯦ ꯁꯤꯡ ꯆꯅꯝ ꯂꯣꯏ ꯂꯩꯔꯦ ꯑꯗꯨꯗꯤ ꯉꯥ ꯉꯧꯕ ꯍꯧꯖꯤꯜꯂꯁꯤ ꯉꯥ ꯃꯀꯣꯛ ꯁꯥꯅ ꯉꯧꯁꯜꯂꯁꯤ ꯉꯥꯁꯦ ꯁꯨꯃꯥꯏꯅ ꯉꯧꯁꯜꯂꯅꯤ ꯇꯤꯜꯍꯧ ꯉꯧꯔ ꯇꯤꯜꯍꯧ ꯀꯥꯕꯗ ꯍꯥꯜꯂꯅꯤꯕ ꯑꯗꯨꯅ ꯉꯥꯁꯦ ꯍꯥꯟꯅ ꯉꯧꯊꯣꯛꯑꯒ ꯍꯥꯜꯂꯒ ꯇꯤꯜꯍꯧ ꯍꯥꯞꯆꯟꯒꯗꯕꯅꯤ ꯉꯥꯀꯣꯛ ꯉꯧꯕꯁꯦ ꯃꯈꯜ ꯃꯈꯜꯅꯦ ꯑꯗꯨꯅꯤ ꯑꯩꯗꯤ ꯈꯔ ꯁꯨꯃꯥꯏꯅ ꯇꯧꯔ ꯑꯩꯈꯣꯏꯗꯤ ꯇꯣꯏꯍꯜꯂꯒ ꯀ꯭ꯔꯦꯝ ꯀ꯭ꯔꯦꯝ ꯂꯥꯎꯍꯜꯂꯒ ꯉꯧꯕ ꯍꯦꯟꯅ ꯈꯔ ꯅꯨꯡꯉꯥꯏ ꯆꯥꯕ ꯅꯨꯡꯉꯥꯏ ꯃꯄꯨꯝ ꯃꯄꯨꯝ ꯌꯥꯎꯕꯗꯤ ꯅꯨꯡꯉꯥꯏꯇꯦ ꯑꯗꯨꯗꯤ ꯃꯥꯒꯤ ꯇꯤꯜꯍꯧ ꯅꯨꯡ ꯍꯥꯞꯆꯜꯂꯒꯦ ꯇꯤꯜꯍꯧ ꯈꯔ ꯍꯥꯞꯆꯜꯂꯒꯦ ꯑꯗꯒꯤ ꯁꯤꯡ ꯈꯔ ꯍꯥꯞꯆꯜꯂꯦ ꯆꯅꯝ ꯍꯥꯏꯕ ꯁꯤꯡ ꯈꯔ ꯍꯥꯞꯆꯜꯂꯦ ꯁꯤꯁꯦ ꯉꯧꯒꯥꯏꯔꯒꯦ ꯑꯗꯨꯒ ꯃꯔꯨ ꯃꯔꯥꯡ ꯍꯥꯞꯆꯜꯂꯒ ꯇꯧꯁꯜꯂꯒꯦ ꯃꯔꯨ ꯃꯔꯥꯡ ꯀꯗꯥꯏꯅꯣ ꯃꯔꯨ ꯃꯔꯥꯡ oke madu marangku sudah lah ya madu marang saya sudah ya lagi jeera powder Craftsman ya jeera powder Craftsman lah lagi kari-kari hapsya jeera mapum Craftsman ya jeera mapum kram hapsala methi ke hapura geda noite inje ini kare bulle hara kanda lu hapsala jo hap ya hapsala ga morok luga kare hapsala ga hapa bedina pemgrab selaga kerap selaga bagi morok macu mau kerap selaga Muk mix tàu gà đây ở khai đây kasih tengah ko pakai macuap sila ya jika nodo wae vendor ki kaung wi yun wae di tabasi lah ni sini oh
ꯕꯦꯟꯗꯔꯒꯤ ꯑꯣꯏꯔꯗꯤ ꯂꯨꯄꯥ ꯂꯤꯁꯤꯡ ꯆꯠꯂꯅꯤ ꯍꯥꯎ ꯍꯥꯎ ꯀꯥꯡꯍꯧꯁꯦ ꯂꯣꯏꯁꯤꯜꯂꯒꯦ ꯐꯗꯤꯒꯣꯝ ꯈꯔ ꯆꯥꯏꯁꯤꯜꯂꯒ ꯃꯊꯛꯇ ꯁꯤꯗꯕꯨ ꯕꯦꯟꯗꯔꯗꯒ ꯐꯝꯃꯗꯤ ꯆꯥꯔꯅꯦꯕ ꯐꯗꯤꯒꯣꯝ ꯆꯥꯏꯁꯤꯜꯂꯒꯦ ꯌꯥꯔꯦ ꯐꯖꯔꯦ ꯂꯣꯏꯁꯤꯜꯂꯦ ꯑꯗꯨꯗꯤ ꯀꯥꯡꯍꯧꯁꯤꯃ ꯑꯩꯈꯣꯏꯒꯤ ꯕꯦꯟꯗꯔꯒꯤ ꯀꯥꯡꯍꯧ ꯂꯣꯏꯁꯤꯜꯂꯦ